ꯉꯁꯤ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯊꯝꯖꯒꯦ꯫ ꯑꯍꯥꯟꯕꯗ, ꯄꯣꯜ ꯁ꯭ꯇꯥꯔ ꯀꯣꯂꯦꯖꯀꯤ ꯎꯄꯨ ꯑꯃ ꯇꯨꯔꯦꯜ ꯃꯔꯤꯜꯗꯒꯤ ꯂꯣꯡꯎꯞ ꯇꯥꯟꯕꯁꯤꯡꯅ ꯐꯪꯈ꯭ꯔꯦ꯫ ꯀꯛꯆꯤꯡ ꯗꯤꯁꯇ꯭ꯔꯤꯛꯀꯤ ꯃꯅꯨꯡꯗ ꯂꯩꯔꯤꯕ ꯍꯤꯌꯥꯡꯂꯝ ꯋꯥꯕꯒꯥꯏꯗ ꯂꯩꯔꯤꯕ ꯄꯣꯜ ꯁ꯭ꯇꯥꯔ ꯀꯣꯂꯦꯖꯀꯤ ꯃꯍꯩꯔꯣꯏꯁꯤꯡꯒꯤ ꯗꯣꯀꯨꯃꯦꯟꯠꯁꯤꯡ ꯌꯥꯎꯕ ꯎꯄꯨ ꯑꯃ ꯁꯦꯛꯃꯥꯏ ꯇꯨꯔꯦꯜꯒꯤ ꯃꯔꯤꯟꯗ ꯍꯧꯈꯤꯕ ꯑꯦꯄ꯭ꯔꯤꯜꯒꯤ 17, ꯏꯪ 2023ꯗ ꯂꯩꯀꯥꯏꯒꯤ ꯃꯤꯑꯣꯏꯁꯤꯡꯅ ꯂꯣꯡꯎꯞ ꯇꯥꯟꯕ ꯊꯦꯡꯅꯔꯛꯄꯗꯒꯤ ꯍꯤꯌꯥꯡꯂꯝ PSꯀꯤ ꯇꯤꯝꯅ ꯂꯧꯈꯠꯂꯒ ꯃꯈꯣꯏꯒꯤ ꯀꯁꯇꯗꯤꯗ ꯊꯝꯈ꯭ꯔꯦ ꯍꯥꯏꯔꯤ꯫ ꯍꯤꯔꯝ ꯑꯁꯤꯒꯤ ꯃꯇꯥꯡꯗ ꯀꯅꯥꯅ ꯃꯇꯧ ꯀꯔꯝꯅ ꯀꯣꯂꯦꯖ ꯑꯁꯤꯒꯤ ꯎꯄꯨꯕꯨ ꯇꯨꯔꯦꯜ ꯊꯥꯗꯔꯝꯂꯤꯕꯅꯣ ꯍꯥꯏꯕꯁꯤꯒꯤ ꯃꯇꯥꯡꯗ ꯆꯃꯝꯅꯕ ꯑꯃ ꯂꯩꯔꯦ ꯍꯥꯏꯅ ꯍꯥꯟꯅꯒꯤ ꯀꯣꯂꯦꯖ ꯑꯁꯤꯒꯤ ꯒꯣꯚꯔꯅꯤꯡ ꯕꯣꯗꯤꯒꯤ ꯃꯥꯏꯀꯩꯗꯒꯤ ꯊꯝꯂꯛꯂꯤ꯫ ꯃꯔꯝ ꯑꯗꯨꯅ ꯎꯄꯨ ꯑꯁꯤꯒꯤ ꯃꯇꯥꯡꯗ ꯑꯁꯦꯡꯕ ꯂꯪꯂꯥ ꯂꯪꯖꯦꯠ ꯃꯄꯨꯡ ꯐꯥꯅ ꯄꯨꯊꯣꯛꯄꯤꯗꯨꯅ ꯃꯔꯥꯜ ꯂꯩꯕꯁꯤꯡꯒꯤ ꯃꯊꯛꯇ ꯑꯊꯨꯕꯗ ꯑꯦꯛꯁꯟ ꯂꯧꯈꯠꯄꯤꯌꯨ ꯍꯥꯏꯅꯁꯨ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯅ ꯐꯣꯡꯗꯣꯔꯛꯄꯗ, ꯀꯣꯂꯦꯖ ꯑꯃꯒꯤ ꯃꯔꯨꯑꯣꯏꯕ ꯆꯦ ꯆꯥꯡ ꯌꯥꯎꯕ ꯎꯄꯨ ꯑꯃꯕꯨ ꯃꯇꯧ ꯀꯔꯝꯅ ꯁꯦꯛꯃꯥꯏ ꯇꯨꯔꯦꯜ ꯃꯔꯤꯜ ꯑꯁꯤꯗ ꯇꯥꯔꯝꯂꯤꯕꯅꯣ? ꯃꯁꯤꯗ ꯀꯔꯤꯒꯨꯝꯕ ꯈꯪꯍꯟꯅꯤꯡꯗꯕ ꯋꯥꯐꯝ ꯀꯌꯥ ꯂꯣꯠꯄꯒꯤ ꯃꯃꯤ ꯑꯃ ꯂꯩꯔꯕ꯭ꯔꯥ ꯍꯥꯏꯕꯒꯤ ꯋꯥꯍꯪ ꯑꯃ ꯂꯥꯛꯂꯣꯏꯗꯕꯒꯤ ꯃꯔꯝ ꯂꯩꯇꯦ ꯍꯥꯏꯅ ꯐꯣꯡꯗꯣꯔꯛꯄꯒ ꯂꯣꯏꯅꯅ, ꯑꯊꯨꯕ ꯃꯇꯝꯗ ꯍꯤꯔꯝ ꯑꯁꯤꯒ ꯃꯔꯤ ꯂꯩꯅꯅ ꯃꯔꯤ ꯂꯩꯅꯕꯁꯤꯡꯅ ꯑꯀꯟꯕ ꯃꯤꯠꯌꯦꯡ ꯑꯃ ꯆꯪꯕꯤꯅꯕꯁꯨ ꯃꯔꯤ ꯂꯩꯅꯕꯁꯤꯡꯗ ꯄꯨꯛꯅꯤꯡ ꯆꯤꯡꯁꯤꯜꯂꯛꯂꯤ꯫ ꯀꯣꯂꯦꯖ ꯑꯁꯤꯒꯤ ꯑꯣꯏꯅ ꯃꯃꯥꯡꯊꯛꯇ ꯑꯆꯧꯕ ꯏꯁꯨ ꯀꯌꯥ ꯂꯩꯕꯒꯤ ꯃꯊꯛꯇ ꯃꯤꯁꯤ ꯃꯤꯅꯥ ꯐꯥꯎꯕ ꯊꯣꯛꯈꯤꯕ ꯊꯧꯗꯣꯛꯁꯤꯡ ꯂꯩꯈ꯭ꯔꯕꯅꯤ꯫ ꯍꯤꯔꯝ ꯑꯁꯤꯒꯤ ꯃꯇꯥꯡꯗ ꯊꯣꯛꯂꯤꯕ ꯊꯧꯗꯣꯛꯀꯤ ꯗꯥꯏꯇ ꯄꯨꯝꯅꯃꯛ ꯍꯧꯖꯤꯛ ꯂꯩꯔꯤꯕ ꯏꯟꯇꯔꯤꯝ GB ꯑꯃꯗꯤ ꯀꯣꯂꯦꯖꯀꯤ ꯄ꯭ꯔꯤꯟꯁꯤꯄꯥꯜꯅ ꯄꯨꯒꯗꯕꯅꯤ ꯍꯥꯏꯅꯁꯨ ꯃꯈꯥ ꯇꯥꯅ ꯊꯝꯂꯛꯂꯤ꯫ ꯃꯔꯝ ꯑꯗꯨꯅ ꯃꯍꯩꯔꯣꯏ ꯈꯨꯟꯅꯥꯏꯒꯤꯗꯃꯛ ꯈꯟꯕꯤꯔꯒ ꯄ꯭ꯔꯖꯥ ꯃꯤꯌꯥꯝ, ꯂꯣꯀꯦꯜ ꯀ꯭ꯂꯕꯁꯤꯡꯅ ꯍꯤꯔꯝꯁꯤꯗ ꯃꯇꯦꯡ ꯄꯥꯡꯕꯤꯌꯨ ꯍꯥꯏꯅꯁꯨ ꯆꯦꯔꯣꯜꯁꯤꯅ ꯐꯣꯡꯗꯣꯔꯛꯂꯤ꯫ ꯀꯣꯂꯦꯖ ꯑꯃꯒꯤ ꯎꯄꯨꯕꯨ ꯃꯇꯧ ꯀꯔꯝꯅ ꯇꯨꯔꯦꯜ ꯃꯅꯨꯡꯗ ꯂꯩꯔꯝꯂꯤꯕꯅꯣ ꯍꯥꯏꯕꯒꯤ ꯃꯇꯥꯡꯗ ꯆꯤꯡꯅꯗꯕ ꯉꯝꯗꯦ ꯍꯥꯏꯅ ꯐꯣꯡꯗꯣꯔꯛꯄꯒ ꯂꯣꯏꯅꯅ ꯆꯠꯊꯔꯤꯕ ꯊꯧꯑꯣꯡ ꯑꯁꯤ ꯃꯈꯣꯏ ꯃꯁꯦꯜ ꯂꯧꯇꯨꯅꯔꯒ ꯇꯧꯕ ꯑꯣꯏꯒꯅꯤ ꯍꯥꯏꯅ ꯆꯤꯡꯅꯗꯕ ꯉꯝꯗꯦ꯫ ꯂꯩꯔꯤꯕ ꯀꯣꯂꯦꯖꯀꯤ GB ꯑꯁꯤꯁꯨ ꯊꯥ 6ꯀꯤ ꯑꯣꯏꯅ ꯌꯥꯅꯕ ꯑꯃꯒꯤ ꯃꯈꯥꯗ ꯂꯩꯔꯤꯕ GBꯅꯤ꯫ ꯃꯃꯥꯡꯗ ꯀꯣꯂꯦꯖ ꯁꯦꯝꯒꯠ ꯁꯥꯒꯠꯅꯕ ꯊꯝꯕ ꯀꯣꯂꯦꯖꯀꯤ ꯃꯦꯇꯔꯤꯌꯦꯜ ꯐꯥꯎꯕ ꯄꯨꯈ꯭ꯔꯤꯗ ꯊꯥꯗꯔꯝꯕꯗꯒꯤ ꯀꯦꯁꯇ ꯆꯦꯟꯅꯕ ꯃꯤꯑꯣꯏꯅ ꯍꯧꯖꯤꯛ ꯏꯟꯇꯔꯤꯝ GBꯗ ꯌꯥꯎꯗꯨꯅ ꯃꯔꯨꯑꯣꯏꯕ ꯊꯧꯗꯥꯡ ꯄꯨꯗꯨꯅ ꯆꯂꯥꯏꯔꯤꯕꯅꯤ꯫ ꯄꯨꯝꯅꯃꯛ ꯑꯁꯤꯒꯤ ꯌꯦꯡꯕꯤꯔꯒ ꯃꯔꯤ ꯂꯩꯅꯕꯁꯤꯡꯅ ꯃꯔꯥꯜ ꯂꯩꯕꯁꯤꯡꯒꯤ ꯃꯊꯛꯇ ꯑꯊꯨꯕꯗ ꯑꯦꯛꯁꯟ ꯂꯧꯈꯠꯄꯤꯌꯨ ꯍꯥꯏꯅꯁꯨ ꯐꯣꯡꯗꯣꯔꯛꯂꯤ꯫ ꯃꯈꯥ ꯆꯠꯊꯔꯛꯄ ꯑꯣꯏꯅ ꯉꯁꯤꯒꯤ ꯍꯨꯏꯌꯦꯟ ꯂꯥꯟꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ BJP ꯃꯅꯨꯡꯗ ꯑꯍꯣꯡꯕ, ꯅꯤꯡꯊꯧ ꯁꯦꯝꯂꯤꯔꯥ, ꯅꯤꯡꯊꯧ ꯈꯜꯂꯤꯔꯥ? ꯍꯧꯖꯤꯛ ꯂꯩꯔꯤꯕ ꯆꯤꯐ ꯃꯤꯅꯤꯁꯇꯔ ꯑꯦꯟ ꯕꯤꯔꯦꯟꯅ ꯂꯨꯆꯤꯡꯕ ꯂꯩꯉꯥꯛꯁꯦ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯃꯤꯈꯜꯒꯤ ꯔꯤꯖꯜꯠ ꯂꯥꯎꯊꯣꯔꯛꯄꯗ BJPꯅ ꯑꯦꯕꯁꯣꯂꯨꯠ ꯃꯦꯖꯣꯔꯤꯇꯤ ꯐꯪꯈꯤꯕꯗꯒꯤ ꯂꯤꯡꯂꯛꯈꯤꯕꯅꯤ꯫ ꯑꯗꯨꯒ ꯃꯃꯥꯡꯒꯤ ꯂꯩꯉꯥꯛꯇꯒꯤ ꯆꯠꯃꯤꯟꯅꯔꯛꯈꯤꯕ NPFꯀ ꯑꯃꯨꯛ ꯍꯟꯅ ꯈꯨꯠꯁꯝꯅꯔꯛꯈꯤꯕꯅꯤ꯫ ꯑꯗꯨꯕꯨ ꯃꯃꯥꯡꯗ ꯆꯠꯃꯤꯟꯅꯔꯛꯈꯤꯕ NPFꯄꯨ ꯅꯥꯊꯩꯔꯝꯂꯕꯁꯨ ꯃꯈꯣꯏꯒꯤ MLAꯁꯤꯡꯅ ꯁꯧꯒꯠꯂꯛꯈꯤ꯫ ꯄꯥꯔꯇꯤ ꯑꯁꯤ ꯈꯛꯇ ꯅꯠꯇꯅ JDU ꯑꯃꯁꯨꯡ ꯏꯟꯗꯤꯄꯦꯟꯗꯦꯟꯠ ꯑꯣꯏꯅ ꯀꯥꯔꯛꯄ MLA ꯈꯔꯅꯁꯨ ꯁꯧꯒꯠꯂꯛꯈꯤ꯫ ꯆꯨꯝꯅ ꯁꯧꯒꯠꯂꯛꯄꯗꯒꯤ ꯍꯦꯟꯗꯣꯔꯛꯇꯨꯅ BJP ꯄꯨꯡꯁꯦꯡ ꯀꯣꯟꯁꯦꯡ ꯑꯣꯏꯍꯟꯖꯅꯕ ꯈꯣꯡ ꯊꯥꯡꯖꯤꯟꯕꯁꯨ ꯌꯥꯎꯈꯤ꯫ ꯄꯨꯝꯅꯃꯛꯁꯤꯅ ꯃꯇꯦꯡ ꯑꯃꯁꯨꯡ ꯉꯥꯛꯂꯧ ꯑꯣꯏꯗꯨꯅ BJPꯅ ꯂꯨꯆꯤꯡꯕ ꯑꯅꯤꯁꯨꯕ ꯂꯩꯉꯥꯛ ꯑꯁꯤ ꯑꯃ ꯐꯥꯎꯕꯗꯤ ꯃꯄꯨꯡ ꯐꯥꯈ꯭ꯔꯕ ꯃꯇꯨꯡꯗ ꯍꯧꯖꯤꯛ ꯑꯅꯤꯁꯨꯕ ꯆꯍꯤ ꯂꯥꯟꯁꯤꯜꯂꯛꯂꯦ꯫ ꯑꯗꯨꯕꯨ ꯄꯥꯔꯇꯤꯁꯤꯅ ꯂꯨꯆꯤꯡꯂꯛꯂꯤꯕ ꯂꯩꯉꯥꯛꯁꯤꯗ ꯑꯍꯣꯡꯕ ꯂꯥꯛꯄ ꯍꯧꯔꯦ꯫ ꯑꯦꯄ꯭ꯔꯤꯜ 13, ꯏꯪ 2023ꯗ ꯁꯦꯅꯥꯄꯇꯤ ꯗꯤꯁꯇ꯭ꯔꯤꯛ ꯍꯦꯗꯀ꯭ꯋꯥꯔꯇꯔꯗ ꯑꯅꯤꯁꯨꯕ ꯂꯩꯉꯥꯛꯀꯤ ꯑꯍꯥꯟꯕ ꯆꯍꯤ ꯐꯥꯔꯛꯄꯒꯤ ꯀꯨꯝꯑꯣꯟ ꯊꯧꯔꯝ ꯄꯥꯡꯊꯣꯛꯄ ꯅꯨꯃꯤꯠꯃꯛꯇꯗ ꯍꯩꯔꯣꯛ ꯑꯦꯁꯦꯝꯕ꯭ꯂꯤ ꯀꯟꯁꯇꯤꯇ꯭ꯌꯨꯑꯦꯟꯁꯤꯗꯒꯤ ꯀꯥꯔꯛꯈꯤꯕ ꯄꯥꯔꯇꯤꯒꯤ MLA ꯊꯣꯛꯆꯣꯝ ꯔꯥꯙꯦꯁ꯭ꯌꯥꯝꯅ ꯆꯤꯐ ꯃꯤꯅꯤꯁꯇꯔꯒꯤ ꯑꯦꯗꯚꯥꯏꯖꯔ ꯑꯣꯏꯕꯗꯒꯤ ꯔꯤꯖꯥꯏꯟ ꯇꯧꯈ꯭ꯔꯤꯕꯗꯨ ꯑꯍꯣꯡꯕ ꯂꯥꯛꯂꯤꯕꯅꯤ꯫ ꯃꯍꯥꯛꯅ ꯔꯤꯖꯤꯒꯅꯦꯁꯟ ꯂꯦꯇꯔ ꯄꯤꯁꯤꯟꯈ꯭ꯔꯕ ꯃꯇꯨꯡ ꯅꯨꯃꯤꯠ 5ꯅꯤ ꯁꯨꯔꯛꯄꯗ ꯑꯦꯄ꯭ꯔꯤꯜ 17, ꯏꯪ 2023ꯗꯅ ꯃꯅꯤꯄꯨꯔ ꯇꯨꯔꯤꯖꯝ ꯀꯣꯔꯄꯣꯔꯦꯁꯟꯒꯤ ꯆꯤꯌꯔꯃꯦꯟ ꯑꯣꯏꯔꯛꯈꯤꯕ ꯂꯪꯊꯕꯥꯜ ꯑꯦꯁꯦꯝꯕ꯭ꯂꯤ ꯀꯟꯁꯇꯤꯇ꯭ꯌꯨꯑꯦꯟꯁꯤꯒꯤ MLA ꯀꯔꯝ ꯁ꯭ꯌꯥꯝꯁꯨ ꯐꯝꯁꯤꯗꯒꯤ ꯔꯤꯖꯥꯏꯟ ꯇꯧꯈꯤ꯫ ꯁꯔꯤꯛ ꯍꯩꯅꯧ ꯑꯃꯨꯟꯕꯅ ꯀꯦꯟꯕꯗꯧꯅ ꯃꯊꯪ ꯃꯊꯪ ꯔꯤꯖꯥꯏꯟ ꯇꯧꯅꯔꯛꯂꯤꯕꯁꯤ BJP ꯂꯩꯉꯥꯛꯀꯤ ꯃꯅꯨꯡꯗ ꯂꯥꯛꯄ ꯃꯌꯦꯛ ꯁꯦꯡꯂꯕ ꯑꯍꯣꯡꯕꯅꯤ꯫ MLA ꯑꯅꯤꯅ ꯐꯝꯁꯤꯡ ꯑꯁꯤꯗꯒꯤ ꯔꯤꯖꯥꯏꯟ ꯇꯧꯅꯈꯤꯕꯗ ꯆꯨꯝꯅꯇꯒꯤ ꯔꯤꯖꯤꯒꯅꯦꯁꯟ ꯂꯦꯇꯔ ꯈꯛꯇꯃꯛ ꯄꯤꯁꯤꯜꯂꯒ ꯇꯣꯛꯈꯤꯗꯦ꯫ ꯔꯤꯖꯥꯏꯟ ꯇꯧꯕꯒꯤ ꯃꯔꯝꯁꯤꯡ ꯐꯣꯡꯗꯣꯛꯄ ꯚꯤꯗꯤꯑꯣ ꯀ꯭ꯂꯤꯞꯄꯤꯡꯁꯤꯡ ꯁꯣꯁꯤꯌꯦꯜ ꯃꯤꯗꯤꯌꯥꯗ ꯊꯥꯗꯣꯔꯛꯈꯤ꯫ ꯑꯣꯏꯔꯛꯂꯤꯕ ꯐꯤꯕꯝꯁꯤꯗꯤ ꯔꯤꯖꯥꯏꯟ ꯇꯧꯅꯔꯛꯈꯤꯕꯗꯨꯅ BJPꯅ ꯂꯨꯆꯤꯡꯕ ꯂꯩꯉꯥꯛ ꯃꯅꯨꯡꯗ ꯂꯥꯛꯄ ꯑꯍꯣꯡꯕꯅꯤ, ꯑꯗꯨꯒ ꯃꯁꯤꯒꯤ ꯃꯔꯝꯁꯤꯡꯅꯤ ꯍꯥꯏꯗꯨꯅ ꯐꯣꯡꯗꯣꯛꯅꯔꯛꯈ꯭ꯔꯤꯕꯁꯤꯡꯗꯨꯅ ꯅꯤꯡꯉꯥꯏ ꯇꯧꯔꯛꯄꯅꯤ ꯍꯥꯏꯗꯨꯅ ꯂꯧꯒꯅꯤ꯫ ꯃꯔꯝꯗꯤ ꯐꯣꯡꯗꯣꯛꯅꯔꯛꯂꯤꯕ ꯋꯥꯐꯝꯁꯤꯡ ꯑꯗꯨ ꯑꯆꯨꯝꯕ ꯑꯣꯏꯔꯝꯕꯁꯨ ꯌꯥꯏ, ꯑꯗꯨꯕꯨ ꯑꯆꯨꯝꯕ ꯑꯣꯏꯔꯒꯗꯤ ꯅꯍꯥꯟ ꯃꯈꯩꯗꯤ ꯀꯩꯗꯧꯗꯨꯅ ꯂꯩꯕꯒꯦ ꯍꯥꯏꯕꯒꯤ ꯋꯥꯍꯪ ꯍꯪꯂꯛꯂꯣꯏꯗ꯭ꯔꯥ? ꯑꯣꯏꯖ ꯑꯣꯏꯊꯛ ꯄꯤꯔꯛꯈꯤꯒꯗ꯭ꯔꯥ, ꯐꯪꯈꯤꯒꯗ꯭ꯔꯥ ꯍꯥꯏꯗꯨꯅ ꯇꯨꯃꯤꯟꯅ ꯀꯨꯟꯗꯨꯅ ꯂꯩꯔꯨꯔꯒ ꯍꯧꯖꯤꯛꯇ ꯃꯊꯤ ꯐꯣꯡꯂꯛꯂꯤꯕꯁꯤꯗꯤ ꯐꯪꯅꯤꯡꯂꯤꯕꯗꯨ ꯐꯪꯗ꯭ꯔꯦ ꯍꯥꯏꯔꯛꯄ ꯅꯠꯇ꯭ꯔꯥ? ꯊꯧꯑꯣꯡꯁꯤꯕꯨ ꯄꯨꯛꯆꯦꯜ ꯁꯦꯡꯕ, ꯂꯩꯕꯥꯛꯀꯤ ꯈꯟꯕ, ꯃꯤꯌꯥꯝꯒꯤ ꯃꯤꯍꯨꯠ ꯑꯃꯒꯤ ꯑꯆꯨꯝꯕ ꯂꯤꯆꯠ ꯑꯣꯏꯒꯗꯧꯔꯤꯕ꯭ꯔꯥ ꯍꯥꯏꯕꯅꯤ꯫ ꯑꯆꯨꯝꯕ ꯑꯁꯦꯡꯕ ꯉꯥꯛꯇ ꯑꯣꯏꯔꯕꯁꯨ ꯃꯇꯥꯡ ꯃꯇꯝ ꯆꯥꯅ ꯐꯣꯡꯗꯣꯔꯛꯈꯤꯗꯕꯅ ꯐꯅ ꯆꯨꯝꯂꯕꯁꯨ ꯅꯤꯡꯉꯥꯏ ꯇꯧꯔꯛꯄꯅꯤ ꯍꯥꯏꯗꯨꯅ ꯂꯧꯒꯅꯤ꯫ ꯑꯍꯦꯟꯕ ꯉꯥꯃꯣꯛ ꯅꯤꯔꯛꯄ ꯑꯣꯏꯒꯅꯤ꯫ ꯃꯔꯝꯗꯤ ꯃꯤꯅꯤꯁꯇꯔꯤꯌꯦꯜ ꯕꯔꯊ ꯍꯧꯖꯤꯛ ꯂꯩꯔꯤꯕ ꯃꯤꯁꯤꯡꯁꯤ ꯔꯕꯔꯗꯧꯅ ꯆꯤꯡꯊꯣꯛꯇꯨꯅ ꯌꯥꯝꯈꯠꯂꯛꯄ ꯌꯥꯔꯔꯣꯏ꯫ ꯆꯨꯡꯁꯤꯟꯅꯕ ꯂꯩꯉꯥꯛ ꯑꯃꯁꯨ ꯑꯣꯏꯔꯤꯕꯅ ꯃꯤꯅꯤꯁꯇꯔꯒꯤ ꯐꯝ ꯄꯨꯝꯅꯃꯛ ꯑꯦꯕꯁꯣꯂꯨꯠ ꯃꯦꯖꯣꯔꯤꯇꯤ ꯑꯣꯏꯔꯤꯕ BJP MLAꯁꯤꯡꯅ ꯂꯣꯏꯅ ꯂꯧꯕꯁꯨ ꯌꯥꯔꯣꯏ꯫ ꯆꯍꯤ 5ꯒꯤ ꯇꯥꯔꯝꯁꯤꯒꯤ ꯇꯪꯈꯥꯏ ꯇꯪꯈꯥꯏ ꯄꯨꯅꯕꯗ ꯌꯥꯅꯕ ꯂꯩꯔꯦ ꯍꯥꯏꯗꯨꯅ ꯂꯧꯔꯕ ꯐꯥꯎꯕꯗ ꯍꯧꯖꯤꯛꯇꯤ ꯆꯍꯤ 1 ꯍꯦꯜꯂꯛꯄꯗ ꯉꯥꯏꯔꯤ꯫ ꯑꯗꯨꯅꯗꯤ ꯃꯊꯪ ꯆꯍꯤꯗ ꯂꯣꯛ ꯁꯚꯥ ꯃꯤꯈꯜ ꯄꯥꯡꯊꯣꯛꯀꯗꯕꯅ ꯃꯇꯝ ꯂꯣꯏꯈ꯭ꯔꯕ ꯄꯥꯔꯇꯤꯒꯤ ꯁ꯭ꯇꯦꯠ ꯌꯨꯅꯤꯠꯀꯤ ꯄ꯭ꯔꯁꯤꯗꯦꯟꯠꯀꯤ ꯐꯝꯅꯁꯨ ꯃꯤꯠꯌꯦꯡ ꯊꯝꯂꯛꯂꯤꯕ꯭ꯔꯥ ꯍꯥꯏꯕꯁꯤꯁꯨ ꯃꯔꯝ ꯃꯌꯥꯝꯒꯤ ꯃꯅꯨꯡꯗ ꯑꯃ ꯑꯣꯏꯔꯝꯂꯣꯏ ꯍꯥꯏꯕ ꯌꯥꯗ꯭ꯔꯤ꯫ ꯑꯗꯨꯕꯨ ꯄꯨꯝꯅꯃꯛꯁꯤꯅ BJP ꯃꯁꯦꯜꯒꯤ ꯑꯣꯏꯕ ꯃꯋꯥꯅꯤ꯫ ꯃꯤꯌꯥꯝꯅ NRC ꯆꯠꯅꯍꯜꯂꯨ, ꯄꯣꯄꯨꯂꯦꯁꯟ ꯀꯃꯤꯁꯟ ꯂꯤꯡꯉꯨ ꯑꯃꯁꯨꯡ ꯃꯤꯇꯩ ꯃꯩꯇꯩꯕꯨ ST list ꯆꯜꯍꯟꯅꯅꯕ ꯑꯀꯟꯕ ꯈꯣꯡꯖꯪ ꯆꯪꯁꯤꯜꯂꯛꯂꯤꯉꯩꯗ ꯊꯣꯛꯂꯛꯄ ꯑꯍꯣꯡꯕꯁꯤꯡ ꯑꯣꯏꯕꯅ ꯃꯤꯌꯥꯝꯒꯤ ꯏꯁꯨꯁꯤꯡ ꯅꯥꯊꯩꯅꯕ ꯐꯥꯎꯅꯗꯨꯅ ꯍꯧꯗꯣꯛꯅꯔꯒ ꯑꯣꯏꯍꯜꯂꯛꯄ ꯐꯤꯕꯝꯂꯥ ꯍꯥꯏꯕꯁꯨ ꯆꯤꯡꯅꯩ꯫ ꯍꯧꯖꯤꯛ ꯐꯥꯎꯕꯒꯤꯗꯤ ꯅꯤꯡꯊꯧ ꯁꯦꯝꯂꯤꯔꯥ, ꯅꯤꯡꯊꯧ ꯈꯜꯂꯤꯔꯥ, ꯂꯩꯈꯥꯏ ꯇꯥꯗ꯭ꯔꯤ ꯍꯥꯏꯕ ꯉꯁꯤꯒꯤ ꯍꯣꯌꯦꯜ ꯂꯥꯟꯄꯥꯎꯒꯤ ꯏꯗꯤꯇꯣꯔꯤꯌꯦꯜ ꯃꯌꯥꯝꯗ ꯊꯝꯖꯒꯦ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯁ꯭ꯇꯦꯠ ꯄꯨꯝꯅꯃꯛꯇ ꯁꯨꯄ꯭ꯔꯤꯝ ꯀꯣꯔꯠꯀꯤ ꯑꯣꯔꯗꯔ, ꯏ-ꯁ꯭ꯔꯝ ꯄꯣꯔꯇꯦꯜꯗ ꯔꯦꯖꯤꯁꯇꯔ ꯇꯧꯔꯕ ꯃꯥꯏꯒ꯭ꯔꯦꯟꯠꯁ ꯑꯟꯑꯣꯔꯒꯅꯥꯏꯖ ꯋꯥꯔꯀꯔꯁꯤꯡꯗ ꯔꯦꯁꯟ ꯀꯥꯔꯗ ꯄꯤꯒꯗꯕꯅꯤ꯫ ꯁꯨꯄ꯭ꯔꯤꯝ ꯀꯣꯔꯠ ꯑꯣꯐ ꯏꯟꯗꯤꯌꯥꯗ ꯁꯣꯁꯤꯌꯦꯜ ꯑꯦꯛꯇꯤꯚꯤꯁꯠꯁꯤꯡ ꯑꯣꯏꯔꯤꯕ ꯍꯔꯁꯃꯟꯗꯔ, ꯑꯟꯖꯂꯤ ꯚꯥꯔꯗ꯭ꯋꯥꯖ ꯑꯃꯁꯨꯡ ꯖꯒꯗꯤꯞ ꯁꯣꯈꯔ ꯀꯧꯕ ꯃꯤꯑꯣꯏ ꯑꯍꯨꯝꯅ ꯐꯥꯏꯜ ꯇꯧꯔꯛꯈꯤꯕ ꯄꯤꯇꯤꯁꯟ ꯑꯃꯒꯤ ꯋꯥꯌꯦꯜ ꯆꯠꯊꯔꯕ ꯃꯇꯨꯡꯗ, ꯂꯩꯕꯥꯛ ꯑꯁꯤꯗ ꯂꯩꯔꯤꯕ ꯁ꯭ꯇꯦꯠ ꯄꯨꯝꯅꯃꯛꯅ ꯁꯦꯟꯇꯔꯒꯤ ꯏ-ꯁ꯭ꯔꯝ ꯄꯣꯔꯇꯦꯜꯗ ꯔꯦꯖꯤꯁꯇꯔ ꯇꯧꯔꯕ ꯃꯥꯏꯒ꯭ꯔꯦꯟꯠ ꯅꯠꯇ꯭ꯔꯒꯅ ꯑꯟꯑꯣꯔꯒꯅꯥꯏꯖ ꯋꯥꯔꯀꯔꯁꯤꯡꯅ ꯊꯥ 3ꯒꯤ ꯃꯅꯨꯡꯗ ꯔꯦꯁꯟ ꯀꯥꯔꯗꯁꯤꯡ ꯄꯤꯒꯗꯕꯅꯤ ꯍꯥꯏꯅ ꯈꯟꯈ꯭ꯔꯦ꯫ ꯑꯦꯄꯦꯛꯁ ꯀꯣꯔꯠꯀꯤ ꯋꯥꯌꯦꯜ ꯑꯁꯤ ꯉꯁꯤ ꯖꯁꯇꯤꯁ MR ꯁꯥꯍꯅ ꯂꯨꯆꯤꯡꯕ ꯕꯦꯟꯆ ꯑꯃꯅ ꯑꯦꯛꯇꯤꯚꯤꯁꯠ ꯑꯍꯨꯝꯒꯤ ꯃꯥꯏꯀꯩꯗꯒꯤ ꯐꯥꯏꯜ ꯇꯧꯔꯛꯈꯤꯕ ꯋꯥꯀꯠ ꯂꯧꯈꯠꯇꯨꯅ ꯈꯟꯅꯔꯕ ꯃꯇꯨꯡꯗ ꯄꯤꯈꯤꯕꯅꯤ꯫ ꯋꯥꯀꯠ ꯑꯁꯤꯕꯨ ꯊꯥꯡꯒꯠꯂꯛꯈꯤꯕ ꯑꯦꯛꯇꯤꯚꯤꯁꯠ ꯑꯍꯨꯝꯅ ꯀꯣꯔꯠꯇ ꯐꯣꯡꯗꯣꯔꯛꯈꯤꯕꯁꯤꯡꯒꯤ ꯃꯅꯨꯡꯗ ꯍꯤꯔꯝ ꯑꯁꯤꯒꯤ ꯃꯇꯥꯡꯗ ꯁꯨꯄ꯭ꯔꯤꯝ ꯀꯣꯔꯠꯅ ꯀꯨꯝꯖꯥ ꯏꯪ 2021ꯗ ꯄꯤꯈꯤꯕ ꯗꯥꯏꯔꯦꯛꯁꯟꯁꯤꯡ ꯑꯗꯨ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤ ꯈꯔꯅ ꯉꯁꯤ ꯐꯥꯎꯕꯗ ꯊꯕꯛꯇ ꯑꯣꯟꯊꯣꯛꯇ꯭ꯔꯤ ꯍꯥꯏꯈꯤ꯫ ꯁꯨꯄ꯭ꯔꯤꯝ ꯀꯣꯔꯠꯅ ꯄꯤꯈꯤꯕ ꯗꯥꯏꯔꯦꯛꯁꯟ ꯑꯗꯨꯗ ꯃꯥꯏꯒ꯭ꯔꯦꯟꯠ ꯋꯥꯔꯀꯔꯁꯤꯡꯗ ꯗ꯭ꯔꯥꯏ ꯔꯦꯁꯟꯁꯤꯡ ꯐꯪꯍꯟꯕꯒ ꯂꯣꯏꯅꯅ ꯃꯈꯣꯏꯒꯤꯗꯃꯛ ꯀꯝꯃꯨꯅꯤꯇꯤ ꯀꯤꯠꯅꯆꯤꯡꯕ ꯍꯥꯡꯗꯣꯛꯅꯕ ꯈꯟꯈꯤꯕꯅꯤ꯫ ꯑꯗꯨꯕꯨ ꯍꯥꯏꯔꯤꯕꯁꯤꯡ ꯑꯁꯤ ꯊꯕꯛꯇ ꯑꯣꯟꯊꯣꯛꯇꯕ ꯌꯥꯎꯔꯦ ꯍꯥꯏꯕꯁꯤꯅꯤ꯫ ꯄꯤꯇꯤꯁꯅꯔ ꯑꯍꯨꯝꯒꯤ ꯃꯥꯏꯀꯩꯗꯒꯤ ꯂꯦꯞꯈꯤꯕ ꯀꯥꯎꯟꯁꯤꯜ ꯄ꯭ꯔꯁꯥꯟꯠ ꯚꯨꯁꯟꯅ ꯀꯣꯔꯠꯇ ꯐꯣꯡꯗꯣꯛꯈꯤꯕꯗ, ꯂꯩꯕꯥꯛ ꯑꯁꯤꯒꯤ ꯑꯣꯏꯅ ꯍꯧꯖꯤꯛ ꯐꯥꯎꯕꯗ ꯈ꯭ꯋꯥꯏꯗꯒꯤ ꯊꯦꯡꯕ ꯄꯣꯄꯨꯂꯦꯁꯟ ꯐꯤꯒꯔꯁꯤꯡ ꯂꯩꯇꯕꯅ ꯅꯦꯁꯟꯁ ꯐꯨꯗ ꯁꯦꯀ꯭ꯌꯨꯔꯤꯇꯤ ꯑꯦꯛꯠ 2013ꯅ ꯀꯣꯟꯁꯤꯟꯗꯨꯅ ꯃꯇꯦꯡ ꯄꯤꯒꯗꯕ ꯃꯤꯑꯣꯏꯁꯤꯡꯒꯤ ꯃꯅꯨꯡꯗꯒꯤ ꯂꯩꯕꯥꯛ ꯑꯁꯤꯒꯤ ꯃꯤꯑꯣꯏ ꯀ꯭ꯔꯣꯔ 10 ꯍꯦꯟꯅ ꯃꯁꯤꯒꯤ ꯆꯥꯛꯊꯨꯡ ꯐꯪꯗꯗꯨꯅ ꯂꯩꯔꯦ ꯍꯥꯏꯕꯁꯤꯅꯤ꯫ ꯍꯧꯖꯤꯛ ꯂꯩꯕꯥꯛ ꯑꯁꯤꯗ ꯆꯠꯅꯔꯤꯕ ꯅꯦꯁꯅꯦꯜ ꯐꯨꯗ ꯁꯦꯀ꯭ꯌꯨꯔꯤꯇꯤ ꯑꯦꯛꯅ ꯀꯣꯟꯁꯤꯜꯂꯤꯕ ꯃꯤꯑꯣꯏꯁꯤꯡ ꯑꯁꯤꯗꯤ ꯁꯨꯞꯅꯇꯒꯤ ꯍꯧꯈꯤꯕ ꯀꯨꯝꯖꯥ ꯏꯪ 2011ꯗ ꯄꯥꯡꯊꯣꯛꯈꯤꯕ ꯂꯩꯕꯥꯛ ꯑꯁꯤꯒꯤ ꯃꯤꯀꯣꯛ ꯊꯤꯕ ꯁꯦꯟꯁꯁꯀꯤ ꯔꯤꯄꯣꯔꯠꯇ ꯌꯥꯎꯔꯛꯄ ꯃꯤꯁꯤꯡ ꯑꯗꯨꯗ ꯌꯨꯝꯐꯝ ꯑꯣꯏꯕꯅꯤ꯫ ꯃꯔꯝꯁꯤꯅ ꯍꯥꯏꯔꯤꯕ ꯊꯧꯑꯣꯡ ꯑꯁꯤꯗꯤ ꯂꯩꯕꯥꯛ ꯑꯁꯤꯒꯤ ꯑꯄꯨꯟꯕ ꯃꯤꯁꯤꯡꯒ ꯈ꯭ꯋꯥꯏꯗꯒꯤ ꯍꯦꯟꯅ ꯆꯥꯟꯅꯗꯕ ꯊꯧꯑꯣꯡ ꯑꯃ ꯑꯣꯏꯔꯦ ꯍꯥꯏꯕꯁꯤꯅꯤ꯫ ꯄꯤꯇꯤꯁꯅꯔꯒꯤ ꯃꯥꯏꯀꯩꯗꯒꯤ ꯂꯦꯞꯈꯤꯕ ꯀꯥꯎꯟꯁꯤꯜꯒꯤ ꯁꯕꯃꯤꯁꯟ ꯇꯥꯔꯕ ꯃꯇꯨꯡꯗ ꯀꯣꯔꯠꯅ ꯄꯤꯈꯤꯕ ꯗꯥꯏꯔꯦꯛꯁꯟꯁꯤꯡꯗ ꯍꯧꯖꯤꯛꯃꯛꯀꯤ ꯑꯣꯏꯅꯗꯤ ꯂꯩꯕꯥꯛ ꯑꯁꯤꯒꯤ ꯃꯔꯤ ꯂꯩꯅꯔꯤꯕ ꯁ꯭ꯇꯦꯠ ꯄꯨꯝꯅꯃꯛꯅ ꯁꯦꯟꯇꯔꯒꯤ ꯏ-ꯁ꯭ꯔꯝ ꯄꯣꯔꯇꯦꯜꯗ ꯔꯦꯖꯤꯁꯇꯔ ꯇꯧꯔꯕ ꯃꯥꯏꯒ꯭ꯔꯦꯟꯠꯁ ꯑꯟꯑꯣꯔꯒꯅꯥꯏꯖ ꯋꯥꯔꯀꯔ ꯄꯨꯝꯅꯃꯛꯇ ꯔꯦꯁꯟ ꯀꯥꯔꯗꯁꯤꯡ ꯄꯤꯅꯕꯒꯤ ꯊꯕꯛ ꯊꯥ 3ꯒꯤ ꯃꯅꯨꯡꯗ ꯂꯧꯈꯠꯀꯗꯕꯅꯤ ꯍꯥꯏꯈꯤ꯫ ꯃꯁꯤꯒꯤꯗꯃꯛ ꯃꯔꯤ ꯂꯩꯅꯔꯤꯕ ꯂꯩꯕꯥꯛ ꯑꯁꯤꯒꯤ ꯌꯨꯅꯤꯌꯟ ꯇꯦꯔꯤꯇꯣꯔꯤ ꯑꯃꯁꯨꯡ ꯁ꯭ꯇꯦꯠꯁꯤꯡꯅ ꯃꯤꯄꯨꯝ ꯇꯤꯡꯅ ꯈꯟꯅꯅꯕ ꯄꯕ꯭ꯂꯤꯁꯤꯇꯤꯒꯤ ꯊꯕꯛꯁꯨ ꯄꯥꯏꯈꯠꯀꯗꯕꯅꯤ꯫ ꯊꯕꯛ ꯑꯁꯤꯅ ꯌꯨꯅꯤꯌꯟ ꯂꯩꯉꯥꯛ ꯑꯃꯁꯨꯡ ꯁ꯭ꯇꯦꯠ ꯂꯩꯉꯥꯛꯁꯤꯡꯅ ꯃꯤꯌꯥꯝꯒꯤꯗꯃꯛ ꯄꯥꯏꯈꯠꯂꯛꯂꯤꯕ ꯁ꯭ꯀꯤꯝꯁꯤꯡꯒꯤ ꯈꯨꯗꯣꯡꯆꯥꯕꯁꯤꯡ ꯐꯪꯐꯝ ꯊꯣꯛꯂꯤꯕ ꯃꯤꯑꯣꯏꯁꯤꯡꯗ ꯐꯪꯍꯟꯕ ꯉꯝꯕꯗ ꯅꯠꯇꯅ ꯅꯞꯁꯥꯒꯤ ꯀꯥꯟꯅꯕꯁꯤꯡꯁꯨ ꯐꯪꯍꯟꯕ ꯉꯝꯒꯅꯤ ꯍꯥꯏꯈꯤ꯫ ꯊꯥ 3ꯒꯤ ꯃꯅꯨꯡꯗ ꯂꯩꯕꯥꯛ ꯑꯁꯤꯒꯤ ꯁ꯭ꯇꯦꯠ ꯑꯃꯁꯨꯡ ꯌꯨꯅꯤꯌꯟ ꯇꯦꯔꯤꯇꯣꯔꯤꯁꯤꯡꯅ ꯍꯥꯏꯔꯤꯕ ꯊꯕꯛ ꯑꯁꯤ ꯄꯥꯡꯊꯣꯛꯀꯗꯕꯅꯤ ꯍꯥꯏꯅ ꯀꯣꯔꯠꯅ ꯑꯃꯨꯛꯀꯁꯨ ꯍꯛꯆꯤꯟꯅ ꯗꯥꯏꯔꯦꯛꯁꯟ ꯄꯤꯈꯤꯕꯒ ꯂꯣꯏꯅꯅ ꯀꯣꯔꯠꯀꯤ ꯑꯣꯔꯗꯔ ꯑꯁꯤ ꯊꯕꯛꯇ ꯑꯣꯟꯊꯣꯛꯄꯒꯤ ꯁ꯭ꯇꯦꯇꯁ ꯔꯤꯄꯣꯔꯠ ꯑꯃꯁꯨ ꯁꯦꯟꯇ꯭ꯔꯦꯜ ꯒꯣꯚꯔꯟꯃꯦꯟꯠꯀꯤ ꯃꯥꯏꯀꯩꯗꯒꯤ ꯑꯦꯄꯦꯛꯁ ꯀꯣꯔꯠ ꯑꯁꯤꯗ ꯄꯤꯈꯠꯂꯛꯅꯕ ꯈꯟꯈꯤ꯫ ꯑꯗꯨꯒ ꯀꯦꯁ ꯑꯁꯤꯒꯤ ꯃꯈꯥ ꯇꯥꯕ ꯋꯥꯌꯦꯜ ꯆꯍꯤꯁꯤꯒꯤ ꯑꯣꯛꯇꯣꯕꯔ 3ꯗ ꯑꯃꯨꯛ ꯍꯟꯅ ꯄꯥꯡꯊꯣꯛꯅꯕ ꯈꯟꯈꯤ꯫ ꯄꯟꯕ ꯌꯥꯕꯗꯤ, ꯃꯃꯥꯡꯊꯛꯇ ꯀꯣꯔꯠ ꯑꯁꯤꯅ ꯄꯤꯈꯤꯕ ꯗꯥꯏꯔꯦꯛꯁꯟ ꯑꯃꯗ ꯂꯩꯕꯥꯛ ꯑꯁꯤꯒꯤ ꯔꯨꯔꯦꯜ ꯑꯃꯁꯨꯡ ꯑꯔꯕꯥꯟ ꯑꯦꯔꯤꯌꯥꯗ ꯂꯩꯔꯤꯕ ꯂꯥꯏꯔꯕ ꯃꯤꯑꯣꯏꯁꯤꯡꯗ ꯑꯇꯥꯕ ꯃꯃꯜꯗ ꯇꯥꯔꯒꯦꯇꯦꯗ ꯄꯕ꯭ꯂꯤꯛ ꯗꯤꯁꯇ꯭ꯔꯤꯕ꯭ꯌꯨꯁꯟ ꯁꯤꯁꯇꯦꯝ, TPDSꯀꯤ ꯃꯈꯥꯗ ꯆꯥꯅ ꯊꯛꯅꯕ ꯄꯣꯠꯂꯝꯁꯤꯡ ꯅꯞꯁꯥꯒꯤ ꯃꯈꯥꯗ ꯐꯪꯍꯟꯅꯕ ꯊꯕꯛ ꯂꯧꯈꯠꯂꯛꯄꯗ ꯏ-ꯁ꯭ꯔꯝ ꯄꯣꯔꯇꯦꯜ ꯔꯦꯖꯤꯁꯇꯔ ꯇꯧꯔꯕ ꯂꯩꯕꯥꯛ ꯑꯁꯤꯗ ꯂꯩꯔꯤꯕ ꯃꯥꯏꯒ꯭ꯔꯦꯟꯠꯁ ꯑꯟꯑꯣꯊꯣꯔꯥꯏꯖ ꯋꯥꯔꯀꯔ ꯀ꯭ꯔꯣꯔ 28.55 ꯔꯣꯝꯗ ꯔꯦꯁꯟ ꯀꯥꯔꯗꯁꯤꯡ ꯄꯤꯔꯕ꯭ꯔꯥ ꯍꯥꯏꯕꯒꯤ ꯋꯥꯐꯝ ꯂꯩꯕꯥꯛ ꯑꯁꯤꯒꯤ ꯌꯨꯅꯤꯌꯟ ꯑꯃꯁꯨꯡ ꯁ꯭ꯇꯦꯠ ꯒꯣꯚꯔꯟꯃꯦꯟꯠꯁꯤꯡꯅ ꯈꯪꯍꯜꯂꯛꯅꯕ ꯗꯥꯏꯔꯦꯛꯁꯟ ꯄꯤꯈꯤꯕꯅꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯃ꯭ꯌꯥꯟꯃꯥꯔ ꯃꯆꯥ ꯑꯃ ꯂꯨꯄꯥ 25,000ꯒ ꯀꯣꯟꯅꯅ ꯐꯥꯔꯦ꯫ ꯉꯔꯥꯡ ꯅꯨꯃꯤꯗꯥꯡ ꯄꯨꯡ 11ꯒ ꯃꯤꯅꯤꯠ 25 ꯔꯣꯝ ꯇꯥꯔꯛꯄꯗ ꯐꯪꯈꯤꯕ ꯄꯥꯎ ꯑꯃꯗ ꯌꯨꯝꯐꯝ ꯑꯣꯏꯗꯨꯅ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯅ ꯏꯝꯐꯥꯜ ꯋꯦꯁ ꯀꯟꯇ꯭ꯔꯣꯜ ꯔꯨꯝꯗ ꯃꯥꯡꯖꯧꯅꯅ ꯄꯥꯎ ꯄꯤꯔꯒ ꯔꯤꯝꯁ ꯔꯣꯗꯀꯤ ꯂꯂꯝꯃꯨꯛ ꯄꯨꯡ ꯃꯈꯣꯡ ꯑꯦꯔꯤꯌꯥꯗ ꯊꯤ ꯍꯨꯝꯕꯒꯤ ꯊꯕꯛ ꯆꯠꯊꯕꯗ ꯃꯁꯥꯒꯤ ꯆꯍꯤ 32 ꯔꯣꯝ ꯁꯨꯔꯕ ꯃ꯭ꯌꯥꯟꯃꯥꯔ ꯃꯆꯥ ꯑꯃ ꯂꯩꯕꯥꯛ ꯑꯁꯤꯒꯤ ꯁꯦꯜꯗ ꯂꯨꯄꯥ 25,150 ꯑꯃꯁꯨꯡ ꯃꯣꯕꯥꯏꯜ ꯐꯣꯟ ꯑꯃꯒ ꯀꯣꯟꯅꯅ ꯐꯒꯠꯂꯦ ꯍꯥꯏꯔꯤ꯫ ꯐꯥꯔꯕ ꯃꯤꯑꯣꯏ ꯑꯗꯨꯒꯤ ꯃꯃꯤꯡ ꯖꯧꯍꯤꯟ, ꯑꯄꯣꯛꯄ ꯖꯣꯃꯤꯟ ꯀꯧꯏ, ꯃ꯭ꯌꯥꯟꯃꯥꯔꯒꯤ ꯇꯥꯃꯨ ꯀꯌꯥꯏꯗꯒꯤꯅꯤ ꯍꯥꯏꯔꯤ꯫ ꯃꯍꯥꯛ ꯐꯥꯔꯕ ꯃꯇꯨꯡꯗ ꯆꯠꯊꯈꯤꯕ ꯋꯥꯍꯪ ꯄꯥꯎꯍꯪꯒꯤ ꯃꯇꯨꯡ ꯏꯟꯅ ꯃꯍꯥꯛ ꯊꯥ 3-4ꯔꯣꯝꯒꯤ ꯃꯃꯥꯡꯗꯒꯤ ꯂꯩꯕꯥꯛ ꯑꯁꯤꯗ ꯆꯪꯂꯛꯄꯒꯤ ꯃꯊꯧ ꯇꯥꯕ ꯆꯦ ꯆꯥꯡꯁꯤꯡ ꯑꯃꯠꯇ ꯌꯥꯎꯗꯅ ꯃꯐꯝ ꯑꯁꯤꯗ ꯂꯩꯔꯛꯈꯤꯕꯅꯤ ꯍꯥꯏꯕ ꯈꯪꯕ ꯉꯝꯈꯤꯕꯒ ꯂꯣꯏꯅꯅ ꯃꯍꯥꯛꯄꯨ ꯃꯣꯔꯦꯗꯒꯤ ꯃꯁꯥꯒꯤ ꯆꯍꯤ 50ꯔꯣꯝ ꯁꯨꯔꯕ ꯊꯥꯡꯁꯩ ꯀꯧꯕ ꯃꯤꯑꯣꯏ ꯑꯃꯅ ꯂꯝꯖꯤꯡꯗꯨꯅ ꯏꯝꯐꯥꯜꯗ ꯄꯨꯔꯛꯈꯤꯕꯅꯤ꯫ ꯂꯣꯏꯅꯅ ꯏꯝꯐꯥꯜ ꯍꯣꯁꯄꯤꯇꯥꯜꯗ ꯂꯥꯌꯦꯡꯂꯤꯕ ꯃ꯭ꯌꯥꯟꯃꯥꯔꯒꯤ ꯑꯁꯣꯛꯄ ꯃꯤꯑꯣꯏꯁꯤꯡ ꯌꯦꯡꯁꯤꯟꯕꯒꯤ ꯊꯕꯛ ꯆꯠꯊꯔꯛꯈꯤꯕꯅꯤ ꯍꯥꯏꯔꯤ꯫ ꯃꯍꯥꯛ ꯐꯥꯔꯕ ꯃꯇꯨꯡꯗ ꯃꯍꯥꯛꯀꯤ ꯃꯊꯛꯇ ꯐꯣꯔꯦꯅꯔꯁ ꯑꯦꯛꯀꯤ ꯃꯔꯤ ꯂꯩꯅꯕ ꯁꯦꯛꯁꯟꯁꯤꯡꯒꯤ ꯃꯈꯥꯗ ꯂꯧꯈꯠꯐꯝ ꯊꯣꯛꯄ ꯊꯕꯛ, ꯂꯣꯒꯤ ꯊꯕꯛꯁꯤꯡ ꯂꯧꯈꯠꯅꯕꯒꯤꯗꯃꯛ ꯃꯔꯤ ꯂꯩꯅꯕ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯤ꯫ ꯄꯟꯕ ꯌꯥꯕꯗꯤ, ꯃ꯭ꯌꯥꯟꯃꯥꯔꯗ ꯊꯣꯛꯈꯤꯕ ꯑꯀꯟꯕ ꯏꯔꯥꯡꯁꯤꯡꯅ ꯃꯔꯝ ꯑꯣꯏꯗꯨꯅ ꯃꯅꯤꯄꯨꯔꯗ ꯂꯥꯟꯖꯦꯟꯅꯔꯛꯈꯤꯕ ꯃꯤꯑꯣꯏꯁꯤꯡꯒꯤ ꯇꯦꯝꯄꯔꯔꯤ ꯑꯣꯏꯅ ꯂꯩꯐꯝ ꯆꯥꯐꯝ ꯄꯤꯅꯅꯕ ꯑꯃꯁꯨꯡ ꯃꯈꯣꯏꯗ ꯄꯥꯡꯕ ꯌꯥꯕ ꯃꯇꯦꯡ ꯄꯥꯡꯅꯕꯒꯤꯗꯃꯛ ꯃꯅꯤꯄꯨꯔ ꯂꯩꯉꯥꯛꯀꯤ ꯃꯥꯏꯀꯩꯗꯒꯤꯁꯨ ꯀꯦꯕꯤꯅꯦꯠ ꯃꯤꯅꯤꯁꯇꯔ ꯑꯃꯅ ꯂꯨꯆꯤꯡꯕ ꯁꯕ ꯀꯃꯤꯇꯤ ꯑꯃ ꯐꯥꯎꯕ ꯁꯦꯝꯕ ꯂꯩꯈ꯭ꯔꯕꯅꯤ꯫ ꯂꯣꯏꯅꯅ ꯇꯦꯡꯅꯧꯄꯥꯜ, ꯆꯥꯟꯗꯦꯜ ꯑꯃꯁꯨꯡ ꯆꯨꯔꯆꯥꯟꯄꯨꯔ ꯗꯤꯁꯇ꯭ꯔꯤꯛꯇ ꯃꯈꯣꯏꯒꯤ ꯂꯩꯐꯝ ꯆꯥꯐꯝ ꯁꯦꯝꯒꯠꯂꯛꯈ꯭ꯔꯕꯅꯤ꯫ ꯑꯗꯨꯃꯥꯏꯅ ꯃꯔꯤ ꯂꯩꯅꯕ ꯗꯤꯄꯨꯇꯤ ꯀꯃꯤꯁꯅꯔꯁꯤꯡꯅ ꯊꯣꯛꯈ꯭ꯔꯤꯕ ꯆꯦꯔꯣꯜꯁꯤꯡꯒꯤ ꯃꯇꯨꯡ ꯏꯟꯅ ꯃ꯭ꯌꯥꯟꯃꯥꯔꯗꯒꯤ ꯂꯥꯛꯄ ꯃꯤꯑꯣꯏ ꯑꯃꯠꯇ ꯂꯣꯠꯁꯤꯟꯗꯨꯅ ꯊꯝꯗꯅꯕ ꯈꯪꯍꯟꯈꯤꯕꯒ ꯂꯣꯏꯅꯅ ꯀꯔꯤꯒꯨꯝꯕ ꯑꯔꯥꯟꯕ ꯊꯕꯛ ꯑꯁꯤ ꯇꯧꯔꯝꯂꯕꯗꯤ ꯂꯣꯒꯤ ꯃꯇꯨꯡ ꯏꯟꯅ ꯂꯧꯈꯠꯐꯝ ꯊꯣꯛꯄ ꯊꯕꯛꯁꯤꯡ ꯂꯧꯈꯠꯀꯅꯤ ꯍꯥꯏꯅꯁꯨ ꯈꯪꯍꯟꯈꯤꯕꯅꯤ ꯍꯥꯏꯅ ꯄꯥꯎ ꯑꯁꯤꯗꯁꯨ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃ, ꯗꯤꯁꯑꯦꯕꯜꯁꯤꯡꯒꯤ ꯇꯣꯉꯥꯟꯕ ꯗꯥꯏꯔꯦꯛꯇꯣꯔꯦꯠ ꯑꯃ ꯍꯥꯡꯗꯣꯛꯄꯤꯕ ꯃꯇꯝ ꯌꯧꯔꯦ, UCM꯫ MLA ꯑꯃꯁꯨꯡ MPꯁꯤꯡꯒꯤ ꯂꯣꯀꯦꯜ ꯑꯦꯔꯤꯌꯥ ꯗꯤꯕꯂꯞꯃꯦꯟ ꯐꯟꯗꯒꯤ ꯃꯅꯨꯡꯗ ꯌꯥꯎꯔꯤꯕ ꯗꯤꯁꯑꯦꯕꯤꯂꯤꯇꯤꯁꯤꯡꯒꯤ ꯑꯣꯏꯕ ꯐꯪꯐꯝ ꯊꯣꯛꯄꯁꯤꯡ ꯐꯪꯍꯟꯗꯕ ꯍꯥꯏꯕꯁꯤ ꯗꯤꯁꯑꯦꯕꯜꯁꯤꯡꯕꯨ ꯍꯟꯊꯕ ꯃꯤꯠꯌꯦꯡꯗ ꯌꯦꯡꯕꯅꯤ ꯍꯥꯏꯅ ꯌꯨꯅꯥꯏꯇꯦꯗ ꯀꯃꯤꯇꯤ ꯃꯅꯤꯄꯨꯔ, UCMꯒꯤ ꯄ꯭ꯔꯁꯤꯗꯦꯟꯠ ꯖꯥꯏꯆꯟꯗ꯭ꯔ ꯀꯣꯟꯊꯧꯖꯝꯅ ꯐꯣꯡꯗꯣꯛꯈ꯭ꯔꯦ꯫ ꯋꯥꯐꯝ ꯑꯁꯤ ꯉꯁꯤ UCMꯅ Composite Regional Centre for Skill Development, Rehabilitation and Empowerment ꯏꯝꯐꯥꯜꯒꯤ ꯃꯤꯠꯌꯦꯡ ꯃꯈꯥꯗ ꯁꯤꯟꯗꯨꯅ ꯂꯝꯁꯥꯡꯒꯤ ꯊꯝꯅꯥꯄꯣꯛꯄꯤ ꯋꯦꯁꯇꯔꯟ ꯗꯤꯕꯂꯞꯃꯦꯟꯠ ꯌꯨꯊ ꯀ꯭ꯂꯕꯇ ꯄꯥꯡꯊꯣꯛꯈꯤꯕ ꯗꯤꯐꯔꯦꯟꯠꯂꯤ ꯑꯦꯕꯜ ꯄꯥꯔꯁꯟꯁꯤꯡꯗ ꯇꯦꯡꯕꯥꯡ ꯌꯦꯟꯊꯣꯛꯄ ꯑꯃꯁꯨꯡ ꯑꯦꯋꯥꯔꯅꯦꯁ ꯄꯤꯕꯒꯤ ꯊꯧꯔꯝꯗ ꯐꯣꯡꯗꯣꯛꯈꯤꯕꯅꯤ꯫ ꯊꯧꯔꯝ ꯑꯁꯤꯒꯤ ꯃꯄꯨ ꯑꯣꯏꯈꯤꯕ UCMꯒꯤ ꯄ꯭ꯔꯁꯤꯗꯦꯟꯠꯅ ꯃꯈꯥ ꯇꯥꯅ ꯍꯥꯏ, ꯗꯤꯁꯑꯦꯕꯜꯁꯤꯡꯒꯤ ꯏꯗꯨꯀꯦꯁꯟ ꯌꯥꯎꯅ ꯒꯦꯝꯁ ꯑꯃꯁꯨꯡ ꯁ꯭ꯄꯣꯔꯠꯁ ꯍꯥꯏꯕꯁꯤꯁꯨ ꯌꯥꯝꯅ ꯃꯔꯨ ꯑꯣꯏꯕ ꯃꯔꯝꯅ ꯍꯦꯟꯅ ꯆꯥꯎꯈꯠꯍꯟꯒꯦ ꯍꯥꯏꯔꯕꯗꯤ ꯃꯔꯤ ꯂꯩꯅꯕ ꯂꯣꯏꯁꯪꯁꯤꯡꯅꯁꯨ ꯃꯇꯝ ꯆꯥꯅ ꯃꯈꯣꯏꯅ ꯐꯪꯐꯝ ꯊꯣꯛꯄꯁꯤꯡ ꯐꯪꯍꯟꯕꯒ ꯂꯣꯏꯅꯅ ꯑꯀꯟꯕ ꯃꯤꯠꯌꯦꯡ ꯆꯪꯕꯤꯔꯕꯗꯤ ꯆꯥꯎꯈꯠꯂꯛꯀꯅꯤ꯫ ꯃꯁꯤꯒ ꯂꯣꯏꯅꯅ ꯗꯤꯁꯑꯦꯕꯜꯁꯤꯡꯒꯤ ꯑꯋꯥꯕ ꯌꯦꯡꯕꯤꯔꯒ ꯂꯩꯉꯥꯛꯅ ꯑꯅꯧꯕ ꯄꯣꯂꯤꯁꯤ ꯑꯃ ꯁꯦꯝꯕꯤꯕ ꯃꯇꯝ ꯌꯧꯔꯦ꯫ ꯗꯤꯁꯑꯦꯕꯜꯁꯤꯡꯒꯤ ꯐꯪꯐꯝ ꯊꯣꯛꯄꯁꯤꯡꯗꯤ ꯃꯁꯥ ꯃꯁꯥꯗ ꯐꯪꯍꯟꯅꯕ ꯍꯣꯠꯅꯕꯗ ꯍꯦꯟꯅ ꯄꯨꯛꯅꯤꯡ ꯆꯪꯒꯗꯕꯅꯤ꯫ ꯃꯈꯣꯏꯒꯤ ꯊꯕꯛ ꯊꯧꯔꯝꯁꯤꯡ ꯍꯦꯟꯅ ꯈꯨꯃꯥꯡ ꯆꯥꯎꯁꯤꯟꯍꯟꯅꯕ ꯉꯝꯅꯕ ꯃꯈꯣꯏ ꯈꯛꯇꯒꯤ ꯑꯣꯏꯕ ꯗꯥꯏꯔꯦꯛꯇꯣꯔꯦꯠ ꯑꯃ ꯍꯥꯡꯗꯣꯛꯄꯒꯤ ꯈꯨꯗꯣꯡꯆꯥꯕ ꯂꯩꯔꯒꯗꯤ ꯂꯩꯉꯥꯛꯅ ꯍꯥꯡꯗꯣꯛꯄꯤꯗꯨꯅ ꯆꯥꯎꯈꯠꯍꯟꯅꯕ ꯍꯣꯠꯅꯕꯤꯌꯨ ꯍꯥꯏꯅꯁꯨ ꯐꯣꯡꯗꯣꯛꯈꯤ꯫ ꯂꯣꯏꯅꯅ Right to Person with Disability Act 2016ꯕꯨ ꯃꯁꯛ ꯈꯪꯕꯤꯗꯨꯅ ꯃꯄꯨꯡ ꯐꯥꯅ ꯆꯠꯅꯔꯛꯂꯕ ꯃꯇꯝꯗ ꯃꯈꯣꯏꯅ ꯃꯥꯌꯣꯛꯅꯔꯤꯕ ꯑꯋꯥꯕ ꯈꯔꯗꯤ ꯁꯣꯏꯗꯅ ꯀꯣꯛꯀꯅꯤ ꯍꯥꯏꯈꯤ꯫ ꯑꯁꯤꯒꯨꯝꯕ ꯈ꯭ꯋꯥꯏꯒ ꯃꯤꯃꯥꯟꯅꯗ꯭ꯔꯕ ꯃꯤꯑꯣꯏꯁꯤꯡ ꯑꯁꯤꯗ UCMꯒꯤ ꯃꯥꯏꯀꯩꯗꯒꯤꯁꯨ ꯃꯇꯦꯡ ꯄꯥꯡꯗꯨꯅ ꯂꯥꯛꯂꯤ꯫ ꯂꯣꯏꯅꯅ ꯊꯕꯛ ꯑꯁꯤ ꯃꯈꯥ ꯇꯥꯅ ꯆꯠꯊꯈꯤꯒꯅꯤ ꯍꯥꯏꯅꯁꯨ ꯐꯣꯡꯗꯣꯛꯈꯤ꯫ ꯑꯁꯤꯒꯨꯝꯕ ꯈ꯭ꯋꯥꯏꯒ ꯃꯤꯃꯥꯟꯅꯗ꯭ꯔꯕ ꯃꯤꯑꯣꯏꯁꯤꯡ ꯑꯁꯤꯗ UCMꯒꯤ ꯃꯥꯏꯀꯩꯗꯒꯤꯁꯨ ꯃꯇꯦꯡ ꯄꯥꯡꯗꯨꯅ ꯂꯥꯛꯂꯤ꯫ ꯂꯣꯏꯅꯅ ꯊꯕꯛ ꯑꯁꯤ ꯃꯈꯥ ꯇꯥꯅ ꯆꯠꯊꯈꯤꯒꯅꯤ ꯍꯥꯏꯅꯁꯨ ꯐꯣꯡꯗꯣꯛꯈꯤ꯫ ꯉꯁꯤꯒꯤ ꯊꯧꯔꯝꯗ CRCSRE ꯏꯝꯐꯥꯜꯒꯤ Officer in-charge cum Assistant Professor Kh. ꯔꯃꯦꯁꯣꯔꯤꯅ ꯑꯊꯣꯏꯕ ꯃꯤꯊꯨꯡꯂꯦꯟ ꯑꯣꯏꯈꯤ꯫ ꯑꯗꯨꯒ UCM ꯂꯝꯁꯥꯡ ꯌꯨꯅꯤꯠ ꯏꯝꯐꯥꯜ ꯋꯦꯁꯀꯤ ꯆꯤꯌꯔꯃꯦꯟ ꯂꯥꯏꯁ꯭ꯔꯝ ꯚꯤꯛꯇꯣꯔꯤꯌꯥ, ꯁꯣꯁꯤꯌꯦꯜ ꯋꯦꯜꯐꯤꯌꯔ ꯗꯤꯄꯥꯔꯠꯃꯦꯟꯠꯀꯤ ꯑꯦꯛꯁꯇꯔꯅꯦꯜ ꯑꯣꯐꯤꯁꯔ L ꯕꯣꯕꯣ ꯑꯃꯁꯨꯡ Prosthetic and Orthosis Consultants CRCSRE ꯏꯝꯐꯥꯜꯅ ꯑꯈꯟꯅꯕ ꯃꯤꯊꯨꯡꯂꯦꯟ ꯑꯣꯏꯈꯤ ꯍꯥꯏꯅꯁꯨ ꯄꯥꯎꯁꯤꯅ ꯃꯈꯥ ꯇꯥꯅ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎꯅ, ꯐꯨꯗ ꯄꯣꯏꯖꯅꯤꯡ ꯑꯣꯏꯔꯝꯕꯗꯒꯤ ꯃꯤꯑꯣꯏ 80 ꯂꯥꯏꯀꯠꯅꯈ꯭ꯔꯦ, ꯑꯃꯒꯤ ꯐꯤꯕꯝ ꯂꯨꯔꯤ꯫ ꯖꯔꯈꯟꯒꯤ ꯙꯟꯕꯥꯗ ꯗꯤꯁꯇ꯭ꯔꯤꯛꯀꯤ ꯃꯅꯨꯡ ꯆꯟꯅ ꯂꯩꯕ ꯈꯨꯡꯒꯪ ꯑꯃꯗ ꯄꯥꯡꯊꯣꯛꯄ ꯃꯦꯂꯥꯗ ꯁꯔꯨꯛ ꯌꯥꯕ ꯂꯥꯛꯈꯤꯕꯁꯤꯡꯅ ꯃꯐꯝ ꯑꯗꯨꯗ ꯌꯣꯜꯂꯝꯕ ꯆꯥꯅ ꯊꯛꯅꯕ ꯄꯣꯠꯂꯝꯁꯤꯡ ꯆꯥꯔꯨꯔꯕ ꯃꯇꯨꯡꯗ ꯈꯪꯍꯧꯗꯅ ꯃꯁꯥ ꯅꯥꯔꯛꯄꯗꯒꯤ ꯃꯤꯑꯣꯏ 80 ꯍꯣꯁꯄꯤꯇꯥꯜ ꯄꯨꯈꯠꯇꯨꯅ ꯂꯥꯏꯀꯠꯅꯈ꯭ꯔꯦ꯫ ꯃꯗꯨꯒꯤ ꯃꯅꯨꯡꯗ ꯑꯃꯒꯤ ꯐꯤꯕꯝ ꯂꯨꯅ ꯂꯩꯔꯤ ꯍꯥꯏꯅ ꯃꯔꯤ ꯂꯩꯅꯕ ꯑꯣꯐꯤꯁꯤꯌꯦꯜꯁꯤꯡꯅ ꯐꯣꯡꯗꯣꯔꯛꯂꯤ꯫ ꯊꯧꯗꯣꯛ ꯑꯁꯤ ꯀꯃꯔꯇꯥꯟ ꯄꯟꯆꯥꯌꯠ ꯑꯦꯔꯤꯌꯥꯗ ꯉꯔꯥꯡ ꯅꯨꯃꯤꯗꯥꯡ ꯊꯣꯛꯈꯤꯕꯅꯤ꯫ ꯚꯣꯛꯇ ꯃꯦꯂꯥ ꯌꯦꯡꯂꯨꯔꯕ ꯃꯇꯨꯡ ꯃꯌꯨꯝꯗ ꯍꯜꯂꯛꯂꯒ ꯚꯤꯛꯇꯤꯝꯁꯤꯡ ꯑꯁꯤ ꯑꯣꯕ ꯑꯃꯗꯤ ꯃꯀꯣꯛ ꯉꯥꯎꯕꯒꯤ ꯊꯧꯑꯣꯡꯁꯤꯡ ꯊꯣꯛꯂꯛꯄꯗꯒꯤ ꯃꯈꯣꯏꯁꯤꯡ ꯑꯗꯨ ꯈꯨꯗꯛꯇ ꯁꯍꯤꯗ ꯅꯤꯔꯃꯜ ꯃꯍꯥꯇꯣ ꯃꯦꯗꯤꯀꯦꯜ ꯀꯣꯂꯦꯖ ꯑꯦꯟ ꯍꯣꯁꯄꯤꯇꯥꯜꯗ ꯑꯦꯗꯃꯤꯠ ꯇꯧꯈꯤꯕꯅꯤ꯫ ꯑꯃꯁꯨꯡ ꯑꯦꯗꯃꯤꯠ ꯇꯧꯈ꯭ꯔꯕ ꯚꯤꯛꯇꯤꯝ ꯑꯌꯥꯝꯕ ꯆꯍꯤ ꯅꯧꯔꯤꯕ ꯑꯉꯥꯡꯅꯤ꯫ ꯑꯃꯁꯨꯡ ꯚꯤꯛꯇꯤꯝꯁꯤꯡ ꯑꯁꯤꯒꯤ ꯃꯅꯨꯡꯗ ꯆꯍꯤ 9 ꯁꯨꯔꯕ ꯑꯉꯥꯡ ꯑꯃꯅ ꯈ꯭ꯋꯥꯏꯗꯒꯤ ꯅꯍꯥ ꯑꯣꯏꯔꯤ, ꯑꯗꯨꯒ ꯆꯍꯤ 44 ꯁꯨꯔꯕ ꯃꯤꯑꯣꯏ ꯑꯃꯅ ꯈ꯭ꯋꯥꯏꯗꯒꯤ ꯑꯍꯜ ꯑꯣꯏꯔꯤ꯫ ꯈꯨꯗꯛꯇ ꯃꯁꯤꯡ ꯌꯥꯝꯂꯕ ꯃꯤꯑꯣꯏꯁꯤꯡ ꯑꯗꯨ ꯑꯦꯗꯃꯤꯠ ꯇꯧꯔꯛꯈꯤꯕꯅ ꯃꯔꯝ ꯑꯣꯏꯔꯒ ꯍꯣꯁꯄꯤꯇꯥꯜ ꯑꯣꯊꯣꯔꯤꯇꯤꯅ ꯁꯨꯇꯤꯗ ꯂꯩꯈꯤꯕ ꯗꯣꯛꯇꯔ ꯑꯃꯗꯤ ꯅꯔꯁꯁꯤꯡ ꯀꯧꯈꯠꯈꯤ꯫ ꯑꯃꯔꯣꯝꯗ, ꯊꯧꯗꯣꯛ ꯑꯁꯤꯒꯤ ꯃꯇꯥꯡꯗ ꯌꯦꯡꯁꯤꯟꯅꯅꯕ ꯃꯔꯤ ꯂꯩꯅꯕꯁꯤꯡꯗ ꯈꯪꯍꯟꯈ꯭ꯔꯦ ꯍꯥꯏꯅꯁꯨ ꯄꯥꯎꯁꯤꯗ ꯄꯜꯂꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, ꯑꯥꯏꯟ ꯀꯥꯏꯅ ꯃꯅꯤꯄꯨꯔꯗ ꯂꯩꯔꯝꯕꯒꯤ ꯐꯥꯈꯤꯕ ꯃ꯭ꯌꯥꯟꯃꯥꯔ ꯃꯆꯥ 23 ꯁꯦꯜꯇꯔ ꯍꯣꯝꯗ ꯍꯣꯡꯖꯤꯟꯈ꯭ꯔꯦ꯫ ꯑꯥꯏꯟ ꯀꯥꯏꯅ ꯅꯔꯣꯜꯗ ꯃꯅꯤꯄꯨꯔꯗ ꯆꯪꯂꯛꯂꯕ ꯃꯇꯨꯡꯗ ꯆꯨꯔꯆꯥꯟꯄꯨꯔ ꯗꯤꯁꯇ꯭ꯔꯤꯛꯀꯤ ꯀꯋꯥꯟꯄꯨꯏꯗ ꯂꯩꯔꯝꯕꯒꯤ ꯃꯔꯥꯜꯗ ꯄꯨꯂꯤꯁꯅ ꯐꯥꯈꯤꯕ ꯃ꯭ꯌꯥꯟꯃꯥꯔ ꯃꯆꯥ 23 ꯍꯥꯟꯅ ꯁꯗꯥꯚꯕꯅ ꯃꯟꯗꯞꯇ ꯊꯝꯂꯝꯕꯗꯒꯤ ꯊꯥ ꯑꯁꯤꯒꯤ 18 ꯆꯨꯔꯆꯥꯟꯄꯨꯔ ꯗꯤꯁꯇ꯭ꯔꯤꯛ ꯄꯨꯂꯤꯁꯅ ꯃꯈꯣꯏꯕꯨ ꯁꯤꯡꯍꯥꯠꯇ ꯍꯥꯡꯕ ꯁꯦꯜꯇꯔ ꯍꯣꯝꯗ ꯑꯣꯏꯅ ꯊꯝꯈ꯭ꯔꯦ꯫ ꯃ꯭ꯌꯥꯟꯃꯥꯔ ꯃꯆꯥ 23ꯗꯨ ꯊꯥ ꯑꯁꯤꯒꯤ 18ꯗ ꯕꯦꯔꯦꯛ ꯇꯥꯏꯞ ꯁꯦꯜꯇꯔ ꯍꯣꯝꯗ ꯑꯣꯏꯅ ꯊꯝꯈ꯭ꯔꯦ ꯍꯥꯏꯅ ꯄꯨꯂꯤꯁꯀꯤ ꯁꯣꯔꯁ ꯑꯃꯅ ꯐꯣꯡꯗꯣꯔꯛꯂꯤ꯫ ꯄꯥꯎꯆꯦ ꯑꯁꯤꯒꯤ ꯀꯔꯦꯁꯄꯣꯟꯗꯦꯟꯠꯅ ꯁꯦꯜꯇꯔ ꯍꯣꯝ ꯑꯗꯨꯗ ꯆꯠꯇꯨꯅ ꯌꯦꯡꯁꯤꯜꯂꯨꯕ ꯑꯃꯗ ꯍꯣꯝ ꯑꯗꯨꯗ ꯃ꯭ꯌꯥꯟꯃꯥꯔ ꯃꯆꯥꯁꯤꯡ ꯑꯗꯨ ꯅꯤꯡꯊꯤꯅ ꯊꯝꯂꯝꯕ ꯊꯦꯡꯅꯔꯛꯈꯤ꯫ ꯃꯈꯣꯏꯒꯤ ꯆꯥꯅ ꯊꯛꯅꯕ, ꯑꯅꯥ ꯂꯥꯌꯦꯡꯒꯤ ꯄꯣꯠꯂꯝꯁꯤꯡ ꯗꯤꯁꯇ꯭ꯔꯤꯛ ꯑꯦꯗꯃꯤꯅꯤꯁꯇ꯭ꯔꯦꯁꯟꯅ ꯐꯪꯍꯜꯂꯝꯕ ꯊꯦꯡꯅꯔꯛꯈꯤ꯫ ꯃꯈꯣꯏꯒꯤ ꯁꯦꯟꯊꯣꯛ ꯂꯝꯕꯤ ꯄꯤꯅꯕ ꯗꯤꯁꯇ꯭ꯔꯤꯛ ꯑꯦꯗꯃꯤꯅꯤꯁꯇ꯭ꯔꯦꯁꯟꯅ ꯊꯕꯛ ꯂꯧꯈꯠꯄꯁꯨ ꯍꯧꯈ꯭ꯔꯦ꯫ DC Churachandpur ꯁꯔꯠ ꯆꯟꯗ꯭ꯔꯒꯤ ꯃꯇꯨꯡ ꯏꯟꯅ ꯃ꯭ꯌꯥꯟꯃꯥꯔ ꯔꯤꯐ꯭ꯌꯨꯖꯤꯁꯤꯡꯗ ꯁꯦꯟꯊꯣꯛ ꯂꯝꯕꯤ ꯄꯤꯅꯕꯒꯤ ꯄꯥꯟꯗꯝꯗ ꯃꯈꯣꯏꯕꯨ ꯐꯤꯁꯥ ꯂꯣꯟꯁꯥꯒꯤ ꯊꯕꯛ ꯇꯧꯍꯟꯅꯅꯕ ꯐꯤꯁꯥꯈꯣꯟ ꯑꯃꯗꯤ ꯑꯇꯩ ꯄꯣꯠꯂꯝ ꯀꯌꯥ ꯁꯦꯜꯇꯔ ꯍꯣꯝꯗ ꯄꯨꯔꯛꯇꯨꯅ ꯊꯝꯕ ꯍꯧꯈ꯭ꯔꯦ꯫ ꯃꯈꯣꯏꯒꯤ ꯑꯉꯥꯡꯁꯤꯡ ꯃꯍꯩ ꯃꯁꯤꯡ ꯇꯝꯕ ꯐꯪꯅꯅꯕꯒꯤ ꯗꯤꯁꯇ꯭ꯔꯤꯛ ꯑꯦꯗꯃꯤꯅꯤꯁꯇ꯭ꯔꯦꯁꯟꯅ ZEO ꯑꯃꯗꯤ ꯑꯇꯩ ꯑꯣꯐꯤꯁꯤꯌꯦꯜꯁꯤꯡꯒ ꯃꯥꯟꯅꯔꯒ ꯊꯕꯛ ꯂꯧꯈꯠꯂꯤ꯫ ꯑꯗꯨꯕꯨ ꯊꯕꯛ ꯑꯁꯤꯒꯤꯗꯃꯛ ꯍꯥꯌꯔ ꯑꯣꯊꯣꯔꯤꯇꯤꯗꯒꯤ ꯑꯌꯥꯕ ꯂꯧꯕ ꯃꯊꯧ ꯇꯥꯏ꯫ ꯃ꯭ꯌꯥꯟꯃꯥꯔꯒꯤ ꯏꯔꯥꯡꯅ ꯃꯔꯝ ꯑꯣꯏꯔꯒ ꯃꯅꯤꯄꯨꯔꯗ ꯆꯪꯖꯐꯝ ꯂꯧꯔꯤꯕ ꯃꯤꯁꯤꯡ ꯑꯁꯤꯗ ꯃꯤꯒꯤ ꯃꯤꯅꯨꯡꯁꯤ ꯌꯦꯡꯗꯨꯅ ꯃꯈꯣꯏꯒꯤ ꯊꯝꯐꯝ ꯃꯐꯝ ꯁꯥꯅꯕꯒꯤ ꯋꯥꯔꯦꯞ ꯑꯁꯤ ꯁ꯭ꯇꯦꯠ ꯀꯦꯕꯤꯅꯦꯠꯅ ꯂꯧꯈꯤꯕꯅꯤ꯫ ꯀꯦꯕꯤꯅꯦꯠꯀꯤ ꯋꯥꯔꯦꯞ ꯃꯇꯨꯡ ꯏꯟꯅ ꯀꯦꯕꯤꯅꯦꯠ ꯁꯕ ꯀꯃꯤꯇꯤ ꯑꯃ ꯁꯦꯝꯕꯒ ꯂꯣꯏꯅꯅ ꯃ꯭ꯌꯥꯟꯃꯥꯔ ꯃꯆꯥꯁꯤꯡ ꯊꯝꯅꯅꯕ ꯁꯦꯜꯇꯔ ꯍꯣꯝ ꯍꯥꯡꯕꯒꯤ ꯊꯕꯛ ꯑꯁꯤ ꯄꯥꯏꯈꯠꯄꯅꯤ ꯍꯥꯏꯅꯁꯨ DC ꯆꯨꯔꯆꯥꯟꯄꯨꯔꯅ ꯃꯈꯥ ꯇꯥꯈꯤ꯫ ꯁꯤꯡꯍꯥꯠꯀꯤ ꯑꯣꯏꯅ ꯁꯤꯡꯍꯥꯠ ꯄꯨꯂꯤꯁ ꯁ꯭ꯇꯦꯁꯟꯗ ꯁꯦꯜꯇꯔ ꯍꯣꯝ ꯊꯝꯂꯒ ꯀꯦꯕꯤꯅꯦꯠ ꯁꯕ ꯀꯃꯤꯇꯤꯅ ꯋꯥꯔꯦꯞ ꯂꯧꯈꯤꯕꯅꯤ ꯍꯥꯏꯈꯤꯅꯁꯨ ꯄꯥꯎ ꯑꯁꯤꯗ ꯐꯣꯡꯗꯣꯔꯛꯂꯤ꯫ ꯃꯈꯥ ꯆꯠꯊꯔꯛꯄ ꯑꯣꯏꯅ ꯑꯇꯣꯞꯄ ꯄꯥꯎ ꯑꯃꯅ, BJP ꯌꯨꯊ ꯋꯥꯔꯀꯔ ꯊꯥꯡ ꯊꯤꯟꯗꯨꯅ ꯍꯥꯠꯈ꯭ꯔꯦ꯫ ꯀꯔꯅꯥꯇꯀꯥꯒꯤ ꯀꯣꯇꯨꯔꯗ ꯂꯩꯕꯥꯛꯄꯣꯛꯄ ꯅꯨꯃꯤꯠꯇ ꯂꯥꯏꯅꯤꯡꯒ ꯃꯔꯤ ꯂꯩꯅꯕ ꯊꯧꯔꯝ ꯑꯃꯗ ꯃꯁꯥꯒꯤ ꯆꯍꯤ 36 ꯁꯨꯔꯕ BJP ꯌꯨꯊ ꯋꯤꯡꯒꯤ ꯊꯧꯃꯤ ꯑꯃ ꯊꯥꯡꯅ ꯊꯤꯟꯗꯨꯅ ꯍꯥꯠꯈ꯭ꯔꯦ꯫ ꯃꯁꯤꯒ ꯃꯔꯤ ꯂꯩꯅꯅ ꯃꯤꯑꯣꯏ ꯑꯍꯨꯝ ꯐꯥꯈ꯭ꯔꯦ꯫ ꯎꯗꯥꯆꯥꯃ ꯗꯦꯕꯤ ꯐꯦꯁꯇꯤꯚꯦꯜ ꯃꯅꯨꯡꯗ ꯊꯧꯗꯣꯛ ꯑꯗꯨ ꯊꯣꯛꯈꯤꯕꯅꯤ ꯍꯥꯏꯔꯤ꯫ ꯂꯥꯏꯗ ꯀꯠꯄ ꯑꯆꯥ ꯑꯊꯛ ꯌꯦꯟꯕꯒꯤ ꯃꯇꯥꯡꯗ ꯈꯨꯠꯄꯨ ꯑꯅꯤꯒꯤ ꯃꯔꯛꯇ ꯃꯔꯩ ꯑꯃ ꯌꯦꯠꯅꯔꯛꯈꯤ꯫ ꯃꯗꯨꯗ ꯒ꯭ꯔꯥꯝ ꯄꯟꯆꯥꯌꯠ ꯑꯗꯨꯒꯤ VP ꯑꯃꯁꯨꯡ BJP ꯌꯨꯕ ꯃꯣꯔꯆꯥꯒꯤ ꯂꯤꯗꯔ ꯄ꯭ꯔꯕꯤꯟ ꯀꯨꯃꯥꯔꯅ ꯈꯥꯝꯗꯣꯛꯇꯨꯅ ꯈꯨꯠꯄꯨ ꯑꯗꯨ ꯇꯣꯉꯥꯟ ꯇꯣꯉꯥꯟꯅ ꯈꯥꯏꯗꯣꯛꯈꯤ꯫ ꯃꯤꯅꯤꯠ ꯈꯔꯒꯤ ꯃꯅꯨꯡꯗ ꯈꯨꯠꯄꯨ ꯑꯃꯒꯤ ꯃꯤꯑꯣꯏꯁꯤꯡ ꯑꯃꯨꯛ ꯍꯜꯂꯛꯈꯤ ꯑꯃꯁꯨꯡ ꯄ꯭ꯔꯕꯤꯟꯗ ꯈꯨꯠ ꯊꯥꯈꯤ꯫ ꯃꯈꯣꯏꯅ ꯃꯥꯕꯨ ꯃꯃꯥꯏꯗ ꯊꯥꯈꯤ ꯑꯃꯁꯨꯡ ꯃꯗꯨꯒꯤ ꯃꯇꯨꯡ ꯃꯉꯛ ꯑꯃꯁꯨꯡ ꯄꯨꯛꯇ ꯊꯥꯡꯅ ꯊꯤꯟꯈꯤ꯫ ꯊꯧꯗꯣꯛ ꯑꯗꯨꯒꯤ ꯃꯇꯨꯡꯗ ꯍꯧꯖꯤꯛ ꯃꯐꯝ ꯑꯗꯨꯗ ꯎꯪꯈꯠꯅꯕꯒꯤ ꯐꯤꯕꯝ ꯂꯩꯈ꯭ꯔꯦ ꯍꯥꯏꯅꯁꯨ ꯄꯥꯎꯁꯤꯅꯁꯨ ꯄꯜꯂꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, CBIꯅ ꯃꯅꯤꯁ ꯁꯤꯁꯣꯗꯤꯌꯥꯒꯤ ꯃꯥꯌꯣꯛꯇ ꯈꯨꯗꯝ ꯑꯃꯠꯇ ꯐꯪꯕ ꯉꯝꯈꯤꯗ꯭ꯔꯦ, ꯕꯦꯜ ꯄꯤꯕꯤꯅꯕ ꯍꯥꯏꯖꯈ꯭ꯔꯦ꯫ ꯗꯤꯜꯂꯤ ꯑꯦꯛꯁꯥꯏꯖ ꯄꯨꯂꯤꯁꯀꯤ ꯀꯦꯁꯀ ꯃꯔꯤ ꯂꯩꯅꯅ CBIꯅ ꯐꯥꯖꯤꯟꯗꯨꯅ ꯊꯝꯂꯤꯕ ꯗꯤꯜꯂꯤꯒꯤ ꯍꯥꯟꯅꯒꯤ ꯆꯤꯐ ꯃꯤꯅꯤꯁꯇꯔ ꯃꯅꯤꯁ ꯁꯤꯁꯣꯗꯤꯌꯥꯒꯤ ꯃꯥꯌꯣꯛꯇ ꯁꯦꯟꯇ꯭ꯔꯦꯜ ꯏꯟꯚꯦꯁꯇꯤꯒꯦꯇꯤꯡ ꯑꯦꯖꯦꯟꯁꯤ ꯑꯁꯤꯅ ꯀꯦꯁ ꯑꯁꯤꯗ ꯆꯦꯟꯅꯩ ꯍꯥꯏꯕꯒꯤ ꯈꯨꯗꯝ ꯑꯃꯠꯇ ꯐꯪꯕ ꯉꯝꯗ꯭ꯔꯦ ꯍꯥꯏꯅ ꯗꯤꯜꯂꯤ ꯍꯥꯏ ꯀꯣꯔꯠꯇ ꯉꯁꯤ ꯁꯤꯁꯣꯗꯤꯌꯥꯒꯤ ꯂꯣꯌꯔ ꯁꯤꯅꯤꯌꯔ ꯑꯦꯗꯚꯣꯀꯦꯠ ꯗꯌꯟ ꯀ꯭ꯔꯤꯁꯅꯅ ꯐꯣꯡꯗꯣꯛꯈꯤꯕꯒ ꯂꯣꯏꯅꯅ ꯃꯅꯤꯁ ꯁꯤꯁꯣꯗꯤꯌꯥꯗ ꯕꯦꯜ ꯄꯤꯕꯤꯅꯕ ꯃꯍꯥꯛꯀꯤ ꯂꯣꯌꯔꯒꯤ ꯈꯨꯠꯊꯥꯡꯗ ꯍꯥꯏꯖꯈ꯭ꯔꯦ꯫ ꯃꯅꯤꯁ ꯁꯤꯁꯣꯗꯤꯌꯥꯒꯤ ꯂꯣꯌꯔꯅ ꯀꯣꯔꯠꯇ ꯐꯣꯡꯗꯣꯛꯈꯤꯕꯒꯤ ꯃꯇꯨꯡ ꯏꯟꯅ ꯗꯤꯜꯂꯤ ꯑꯦꯛꯁꯥꯏꯖ ꯄꯨꯂꯤꯁꯀꯤ ꯀꯦꯁꯀ ꯃꯔꯤ ꯂꯩꯅꯅ CBIꯅ ꯕꯨꯛ ꯇꯧꯈꯤꯕ ꯑꯦꯀ꯭ꯌꯨꯁ ꯈꯨꯗꯤꯡꯃꯛ ꯕꯦꯜꯗ ꯊꯥꯗꯣꯛꯈ꯭ꯔꯦ꯫ ꯑꯗꯨꯕꯨ ꯃꯅꯤꯁ ꯁꯤꯁꯣꯗꯤꯌꯥꯗꯤ ꯊꯥꯗꯣꯛꯇꯅ ꯊꯝꯂꯤ꯫ ꯗꯤꯜꯂꯤ ꯑꯦꯛꯁꯥꯏꯖ ꯄꯨꯂꯤꯁꯀꯤ ꯀꯦꯁꯀ ꯃꯔꯤ ꯂꯩꯅꯅ CBIꯅ FIR ꯑꯃ ꯔꯦꯖꯤꯁꯇ꯭ꯔꯦꯁꯟ ꯇꯧꯈ꯭ꯔꯕ ꯃꯇꯨꯡ ꯊꯥ 6 ꯂꯩꯔꯒ ꯆꯍꯤ ꯑꯁꯤꯒꯤ ꯐꯦꯕ꯭ꯔꯨꯋꯥꯔꯤ 26ꯇ ꯗꯤꯜꯂꯤꯒꯤ ꯍꯥꯟꯅꯒꯤ ꯗꯤꯄꯨꯇꯤ ꯆꯤꯐ ꯃꯤꯅꯤꯁꯇꯔ ꯃꯅꯤꯁ ꯁꯤꯁꯣꯗꯤꯌꯥꯕꯨ ꯐꯥꯖꯤꯟꯈꯤꯕꯅꯤ꯫ ꯃꯍꯥꯛ ꯐꯥꯈ꯭ꯔꯕ ꯃꯇꯨꯡ ꯕꯦꯜ ꯄꯤꯕꯤꯅꯕ ꯍꯥꯏꯖꯈꯤꯕꯁꯤꯡ ꯉꯁꯤ ꯐꯥꯎꯕ ꯑꯌꯥꯕ ꯄꯤꯗꯨꯅ ꯂꯥꯛꯈꯤꯕꯅꯤ꯫ ꯀꯣꯔꯠꯅ ꯃꯍꯥꯛ ꯕꯦꯜ ꯄꯤꯗꯨꯅ ꯊꯥꯗꯣꯛꯈ꯭ꯔꯕꯗꯤ ꯀꯦꯁ ꯑꯁꯤꯒ ꯃꯔꯤ ꯂꯩꯅꯕ ꯏꯚꯤꯗꯦꯟꯁꯁꯤꯡ ꯃꯥꯡꯍꯟꯅꯅꯕ ꯍꯣꯠꯅꯔꯛꯄ ꯌꯥꯏ ꯍꯥꯏꯗꯨꯅ ꯃꯍꯥꯛꯀꯤ ꯕꯦꯜ ꯑꯗꯨ ꯃꯃꯥꯡ ꯃꯇꯝꯗ ꯔꯤꯖꯦꯛ ꯇꯧꯈꯤꯕꯅꯤ ꯍꯥꯏꯔꯤ꯫ ꯂꯣꯌꯔ ꯑꯁꯤꯅ ꯃꯈꯥ ꯇꯥꯅ ꯐꯣꯡꯗꯣꯛꯈꯤꯕꯗ ꯃꯍꯥꯛꯀꯤ ꯀ꯭ꯂꯥꯏꯟ ꯑꯣꯏꯔꯤꯕ ꯃꯅꯤꯁ ꯁꯤꯁꯣꯗꯤꯌꯥꯅ ꯀꯦꯁ ꯑꯁꯤꯒ ꯃꯔꯤ ꯂꯩꯅꯕ ꯈꯨꯗꯝꯁꯤꯡ ꯃꯥꯡꯍꯟꯅꯅꯕ ꯍꯣꯠꯅꯔꯛꯄ ꯌꯥꯏ ꯍꯥꯏꯔꯤꯕ ꯑꯁꯤ ꯃꯔꯝ ꯆꯥꯗꯦ꯫ ꯕꯦꯜ ꯄꯤꯕꯤꯅꯕ ꯍꯥꯏꯖꯔꯤꯕ ꯑꯦꯄ꯭ꯂꯤꯀꯥꯟꯠ ꯃꯅꯤꯁ ꯁꯤꯁꯣꯗꯤꯌꯥ ꯑꯁꯤ ꯃꯍꯥꯛꯀꯤ ꯐꯝꯗꯒꯤ ꯄꯣꯊꯥꯈ꯭ꯔꯕ ꯃꯤꯑꯣꯏ ꯑꯃꯅꯤ꯫ ꯃꯍꯥꯛꯀꯤ ꯃꯊꯛꯇ ꯀꯦꯁ ꯑꯁꯤꯒ ꯃꯔꯤ ꯂꯩꯅꯅ ꯃꯔꯥꯜ ꯁꯤꯕ ꯌꯥꯕ ꯃꯔꯝ ꯑꯃꯠꯇ ꯂꯩꯇ꯭ꯔꯦ꯫ ꯃꯔꯝ ꯑꯗꯨꯅ ꯃꯅꯤꯁ ꯁꯤꯁꯣꯗꯤꯌꯥꯒꯤ ꯕꯦꯜ ꯄꯤꯐꯝ ꯊꯣꯛꯏ ꯍꯥꯏꯔꯤ꯫ ꯃꯅꯤꯁ ꯁꯤꯁꯣꯗꯤꯌꯥꯒꯤ ꯂꯣꯌꯔꯅ ꯕꯦꯜ ꯄꯤꯅꯕ ꯍꯥꯏꯖꯈꯤꯕ ꯋꯥꯐꯝꯁꯤꯡ ꯑꯗꯨ ꯇꯥꯔꯕ ꯃꯇꯨꯡ ꯖꯁꯇꯤꯁ ꯗꯤꯅꯦꯁ ꯀꯨꯃꯥꯔꯒꯤ ꯕꯦꯟꯆꯅ ꯑꯦꯄ꯭ꯔꯤꯜ ꯊꯥꯒꯤ 26ꯇ CBIꯒꯤ ꯑꯣꯏꯕ ꯋꯥꯔꯣꯜꯁꯤꯡ ꯇꯥꯅꯕ ꯃꯇꯝ ꯂꯦꯞꯈ꯭ꯔꯦ꯫ ꯑꯃꯔꯣꯝꯗ ꯁꯤꯅꯤꯌꯔ ꯑꯦꯗꯚꯣꯀꯦꯠ ꯃꯣꯍꯤꯠ ꯃꯥꯊꯨꯔꯅꯁꯨ AAPꯒꯤ ꯂꯨꯆꯤꯡꯕ ꯑꯁꯤꯒꯤ ꯃꯥꯏꯀꯩꯗ ꯂꯦꯞꯂꯗꯨꯅ ꯐꯣꯡꯗꯣꯛꯈꯤꯕꯗ ꯆꯍꯤꯁꯤꯒꯤ ꯐꯦꯕ꯭ꯔꯨꯋꯥꯔꯤ ꯊꯥꯗ ꯃꯍꯥꯛꯀꯤ ꯀ꯭ꯂꯥꯏꯟ ꯁꯤꯁꯣꯗꯤꯌꯥꯕꯨ ꯑꯅꯤꯔꯛꯁꯨꯕ ꯑꯣꯏꯅ ꯋꯥꯍꯪ ꯄꯥꯎꯍꯪ ꯇꯧꯅꯕ CBIꯅ ꯀꯧꯔꯕ ꯃꯇꯨꯡ ꯐꯥꯖꯤꯟꯗꯨꯅ ꯊꯝꯈꯤꯕꯅꯤ꯫ ꯃꯔꯥꯜ ꯑꯃꯠꯇ ꯄꯤꯗꯅ ꯐꯥꯈꯤꯕꯅ ꯃꯔꯝ ꯑꯣꯏꯔꯒ ꯕꯦꯜ ꯄꯤꯐꯝ ꯊꯣꯛꯏ ꯍꯥꯏꯗꯨꯅꯁꯨ ꯄꯥꯎꯁꯤꯗ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯌꯥꯝ ꯄꯨꯟꯅ ꯑꯅꯧꯕ ꯑꯞꯗꯦꯠ ꯉꯥꯏꯃꯤꯟꯅꯁꯤ꯫